ꯆꯦꯡꯃꯤꯜꯗ ꯑꯩꯈꯣꯏꯅ ꯌꯥꯎꯁꯪꯒꯤ ꯁꯦꯜ ꯈꯥꯏꯕ ꯆꯠꯂꯤꯉꯩꯗ ꯑꯣꯇꯣ ꯑꯃ ꯆꯀꯥ ꯄꯥꯏꯊꯣꯛꯇꯨꯅ ꯃꯥꯒꯤ ꯑꯣꯇꯣꯒꯤ ꯆꯀꯥꯁꯦ ꯊꯧꯔꯤꯅ ꯀꯤꯟꯅ ꯂꯥꯛꯄ꯭ꯔꯥ ꯑꯣꯇꯣꯒꯤ ꯆꯀꯥ ꯄꯥꯏꯊꯣꯛꯇꯨꯅ ꯃꯤ ꯈꯔ ꯁꯤꯕꯒꯤ ꯃꯑꯣꯡꯅꯤ ꯃꯤꯗꯤ ꯁꯤꯍꯧꯗ꯭ꯔꯦ ꯁꯤꯒꯤ ꯑꯣꯇꯣꯁꯦ ꯆꯀꯥ ꯄꯥꯏꯊꯣꯛꯑꯦ ꯑꯣꯇꯣ ꯇꯣꯡꯕꯗ ꯃꯌꯥꯝ ꯆꯦꯛꯁꯤꯟꯃꯤꯟꯅꯁꯤ ꯑꯣꯇꯣ ꯇꯣꯡꯕꯗ ꯑꯣꯇꯣ ꯀꯥꯔꯝꯗꯥꯏꯗ ꯆꯀꯥ ꯍꯥꯟꯅ ꯑꯩꯈꯣꯏ ꯆꯦꯛ ꯇꯧꯔꯒ ꯁꯤ ꯆꯀꯥꯁꯦ ꯄꯥꯏꯊꯣꯛꯄꯗꯒꯤ ꯃꯤꯗꯤ ꯑꯁꯤ ꯑꯅꯥ ꯊꯣꯛꯍꯧꯗ꯭ꯔꯦ ꯁꯤꯅꯤ ꯑꯣ ꯃꯤꯗꯤ ꯑꯁꯤ ꯑꯅꯥ ꯆꯥꯍꯧꯗ꯭ꯔꯕꯣ মি সিবরে না ও মানুষ জখম হয়েছে নি না না জখম হয়েছে মরছে না তো না না সামনে ধরো কই খাবো রানিং দৌড়া মধ্যে ফুল ওয়াল পারে পুরো স্পিড হইলে তো না না ये तो है ये ऑटो नंबर से सीमा चका पाई थोपनी जे थंबगी निंगी चका सिन पाई थोई शिवम नि शिवम नि मी क्या तो ngai mai से Oh, mi di game show dre siga mang do riba. Moi myam se tongap ni show dre.